ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯇꯨꯔꯤꯖꯝꯒꯤ ꯄꯣꯇꯦꯟꯁꯤꯌꯦꯜ ꯋꯥꯡꯅ ꯂꯩꯕ ꯇꯃꯦꯡꯂꯣꯡ ꯗꯤꯁꯇ꯭ꯔꯤꯛꯀꯤ ꯈꯧꯄꯨꯝ ꯑꯦꯔꯤꯌꯥ ꯒꯚꯔꯟꯃꯦꯟꯠꯅ ꯃꯤꯔꯥꯏ ꯕꯤꯔꯤ, ꯃꯤꯌꯥꯝꯅ ꯈꯪꯅꯗ꯭ꯔꯤꯕ ꯏꯁꯤꯡ ꯆꯥꯏꯕꯤ ꯑꯃꯁꯨ ꯂꯩꯔꯦ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔ ꯒꯚꯔꯟꯃꯦꯟꯠꯅ ꯇꯨꯔꯤꯖꯝ ꯆꯥꯎꯈꯠꯅꯅꯕ ꯑꯃꯗꯤ ꯂꯝꯗꯝꯁꯤꯗ ꯂꯝꯀꯣꯏꯕꯁꯤꯡ ꯂꯥꯛꯅꯤꯡꯅꯕ ꯂꯨꯄꯥ ꯀ꯭ꯔꯣꯔ ꯀꯌꯥ ꯆꯪꯅ ꯁꯉꯥꯏ ꯐꯦꯁꯇꯤꯚꯦꯜꯅꯆꯤꯡꯕ ꯆꯍꯤ ꯈꯨꯗꯤꯡꯒꯤ ꯄꯥꯡꯊꯣꯛꯂꯕꯁꯨ ꯂꯝꯀꯣꯏꯕꯁꯤꯡꯒꯤ ꯈꯣꯏꯗꯥꯕ ꯃꯐꯝ ꯑꯣꯏꯕ ꯌꯥꯕꯁꯤꯡ ꯁꯦꯝꯒꯠꯄꯒꯤ ꯃꯃꯤ ꯇꯥꯗ꯭ꯔꯤ꯫ ꯇꯨꯔꯤꯖꯝꯒꯤ ꯄꯣꯇꯦꯟꯁꯤꯌꯦꯜ ꯋꯥꯡꯅ ꯂꯩꯕ ꯇꯃꯦꯡꯂꯣꯡ ꯗꯤꯁꯇ꯭ꯔꯤꯛꯀꯤ ꯈꯧꯄꯨꯝ ꯑꯦꯔꯤꯌꯥ ꯒꯚꯔꯟꯃꯦꯟꯠꯅ ꯃꯤꯔꯥꯏ ꯕꯤꯔꯤ, ꯃꯤꯌꯥꯝꯅ ꯈꯪꯅꯗ꯭ꯔꯤꯕ ꯏꯁꯤꯡ ꯆꯥꯏꯕꯤ ꯑꯃꯁꯨ ꯂꯩꯔꯝꯕ ꯊꯦꯡꯅꯔꯦ꯫ ꯍꯤꯔꯝ ꯑꯁꯤꯒꯤ ꯃꯇꯥꯡꯗ ꯔꯤꯄꯣꯔꯠ ꯑꯃ꯫ ꯏꯁꯤꯡ ꯆꯥꯏꯕꯤ ꯑꯁꯤ ꯈꯧꯄꯨꯝ ꯇꯝꯄꯥꯛꯇ ꯂꯩꯕ ꯁꯥꯇꯨꯗꯥꯏ ꯈꯨꯜꯗꯒꯤ ꯅꯣꯡꯄꯣꯛ ꯄꯥꯡꯅ ꯑꯁꯨꯞꯄ ꯖꯪꯒꯜꯗ ꯀꯤꯂꯣꯃꯤꯇꯔ 2ꯔꯣꯝ ꯆꯠꯂꯒ ꯂꯩ꯫ ꯈꯧꯄꯨꯝ ꯈꯧꯗꯣꯡ ꯍꯥꯏꯔꯒ ꯂꯝꯗꯝꯗꯨꯒꯤ ꯃꯤꯌꯥꯝꯅ ꯃꯤꯡꯒꯧꯅꯕ ꯏꯁꯤꯡ ꯆꯥꯏꯕꯤ ꯑꯁꯤ ꯂꯩꯔꯤꯕ ꯆꯤꯡꯒꯤ ꯃꯃꯤꯡ ꯂꯝꯇꯨꯕꯨꯠ ꯀꯧꯏ꯫ ꯏꯁꯤꯡ ꯆꯥꯏꯕꯤ ꯑꯁꯤꯅ ꯈꯧꯄꯨꯝ ꯈꯨꯟꯊꯛ ꯑꯃꯗꯤ ꯅꯣꯡꯉꯗꯥꯡ ꯈꯨꯜꯒꯤ ꯉꯝꯈꯩ ꯑꯣꯏꯔꯤ꯫ ꯏꯁꯤꯡ ꯆꯥꯏꯕꯤ ꯑꯁꯤ ꯍꯟꯗꯛꯇ All Manipur Progressive Farmer Association ꯑꯃꯗꯤ ꯄꯥꯎꯃꯤꯁꯤꯡꯒꯤ ꯇꯤꯝ ꯑꯃꯅ ꯂꯧꯔꯣꯛ ꯂꯣꯏꯔꯕ ꯃꯇꯨꯡꯗ ꯃꯇꯧ ꯀꯔꯝꯅ ꯍꯪꯒꯥꯝ ꯊꯥꯒꯗꯒꯦ ꯍꯥꯏꯕ ꯑꯦꯋꯥꯔꯅꯦꯁ ꯄ꯭ꯔꯣꯒ꯭ꯔꯥꯝ ꯄꯤꯕ ꯆꯠꯄꯗ ꯊꯦꯡꯅꯔꯛꯈꯤꯕꯅꯤ꯫ ꯐꯨꯠ 125ꯔꯣꯝ ꯋꯥꯡꯕ ꯏꯁꯤꯡ ꯆꯥꯏꯕꯤ ꯑꯁꯤꯒꯤ ꯃꯃꯥꯡ ꯊꯪꯕ ꯁꯔꯨꯛꯇ ꯃꯤꯇꯔ 150ꯔꯣꯝ ꯄꯥꯛꯄ ꯅꯨꯡꯅ ꯀꯣꯏꯁꯤꯟꯕ ꯁꯦꯃꯤ ꯁꯔꯀꯜꯒꯤ ꯆꯤꯡꯃꯥꯏ ꯂꯩꯕꯅ ꯃꯤꯠꯌꯦꯡꯐꯝ ꯅꯨꯡꯉꯥꯏꯕꯇ ꯅꯠꯇꯅ ꯂꯝꯗꯝꯗꯨꯒꯤ ꯃꯤꯌꯥꯝꯒꯤ ꯄꯤꯛꯅꯤꯛ ꯁ꯭ꯄꯣꯠ ꯑꯃꯁꯨ ꯑꯣꯏꯅꯔꯤ꯫ ꯈꯧꯄꯨꯝ ꯇꯝꯄꯥꯛ ꯐꯥꯎꯗꯨꯅ ꯆꯦꯟꯕ ꯃꯆꯦꯟ ꯂꯣꯛ ꯑꯃꯗꯤ ꯔꯥꯘꯨꯋꯥꯡ ꯄꯥꯡ ꯂꯣꯛꯀꯤ ꯏꯁꯤꯡ ꯆꯤꯊꯐꯝꯗ ꯂꯩꯕ ꯏꯁꯤꯡ ꯆꯥꯏꯕꯤ ꯑꯁꯤ ꯈꯧꯄꯨꯝꯒꯤ ꯈꯨꯟꯖꯥꯁꯤꯡꯒ ꯊꯥꯗꯣꯛꯅꯕ ꯌꯥꯗꯕ ꯋꯥꯔꯤ ꯂꯩꯔꯤ꯫ ꯈꯨꯟꯖꯥꯁꯤꯡꯅ ꯇꯝꯂꯛꯄꯒꯤ ꯃꯇꯨꯡ ꯏꯟꯅ ꯆꯍꯤꯒꯤ ꯑꯣꯏꯅ ꯀꯨꯝꯒꯤ ꯅꯣꯡ ꯂꯥꯛꯄ ꯃꯇꯝꯗ ꯏꯁꯤꯡ ꯆꯥꯏꯕꯤ ꯑꯁꯤꯗꯒꯤ ꯎꯔꯣꯛ ꯑꯃꯗꯤ ꯂꯝ ꯈꯨꯅꯨ ꯄꯥꯏꯔꯛꯂꯒ ꯈꯧꯄꯨꯝꯒꯤ ꯂꯧꯕꯨꯛꯇ ꯇꯥꯔꯕꯗꯤ ꯀꯨꯝ ꯑꯗꯨ ꯏꯁꯤꯡ ꯁꯣꯏꯗꯅ ꯆꯥꯎꯒꯅꯤ ꯍꯥꯏꯕꯒꯤ ꯈꯨꯗꯝ ꯄꯤ꯫ ꯑꯇꯩ ꯃꯇꯝꯗ ꯍꯥꯏꯔꯤꯕ ꯎꯆꯦꯛ ꯃꯈꯜ ꯑꯅꯤ ꯑꯁꯤ ꯈꯧꯄꯨꯝꯒꯤ ꯂꯧꯕꯨꯛꯁꯤꯡꯗ ꯇꯥꯗꯦ ꯍꯥꯏꯕꯒꯤ ꯊꯥꯖꯅꯕꯤꯁꯨ ꯂꯩꯔꯤ꯫ ꯆꯍꯤ ꯆꯨꯞꯄ ꯀꯪꯕ ꯅꯥꯏꯗꯕ ꯏꯁꯤꯡ ꯆꯥꯏꯕꯤ ꯑꯁꯤꯗ ꯂꯩꯔꯤꯕ ꯂꯥꯏꯔꯦꯝꯕꯤ ꯃꯩꯇꯩ ꯅꯤꯉꯣꯜꯅꯤ ꯍꯥꯏꯕ ꯂꯝꯗꯝꯗꯨꯒꯤ ꯃꯤꯌꯥꯝꯅ ꯊꯥꯖꯅꯕꯤ ꯑꯃꯁꯨ ꯂꯩꯔꯤ꯫ ꯏꯁꯤꯡ ꯆꯥꯏꯕꯤ ꯑꯁꯤꯗ ꯃꯃꯥꯡꯗ ꯔꯤꯁꯥꯔꯆ ꯇꯧꯕ ꯑꯃꯗꯤ ꯑꯦꯗꯚꯦꯟꯆꯔ ꯁ꯭ꯄꯣꯔꯠꯁꯀꯤ ꯀꯥꯡꯕꯨ ꯅꯠꯇꯅ ꯄꯥꯎꯃꯤꯁꯤꯡ ꯂꯥꯛꯈꯤꯕ ꯂꯩꯇꯦ ꯍꯥꯏꯕ ꯋꯥꯐꯝ ꯈꯨꯟꯖꯥꯁꯤꯡꯅ ꯊꯝꯂꯛꯈꯤ꯫ ꯃꯤꯠꯌꯦꯡ ꯍꯣꯡꯕ ꯉꯝꯗꯅ ꯐꯖꯔꯕ ꯏꯁꯤꯡ ꯆꯥꯏꯕꯤ ꯑꯁꯤ ꯉꯁꯤ ꯐꯥꯎꯕ ꯁ꯭ꯇꯦꯠꯀꯤ ꯊꯥꯛꯇ ꯁꯛꯈꯪꯕꯤꯕ ꯂꯩꯇ꯭ꯔꯤ꯫ ꯃꯐꯝ ꯑꯁꯤ ꯌꯧꯕ ꯂꯝꯕꯤ ꯁꯦꯝꯕꯤꯗꯨꯅ ꯇꯨꯔꯤꯁ ꯁ꯭ꯄꯣꯠ ꯑꯃ ꯑꯣꯏꯅ ꯁꯦꯝꯒꯠꯄꯤꯕ ꯄꯥꯝꯃꯤ ꯍꯥꯏꯕ ꯋꯥꯐꯝ ꯊꯅꯥꯒꯣꯡꯒꯤ ꯈꯨꯟꯖꯥ ꯑꯆꯨꯃꯩ ꯂꯣꯡꯃꯥꯏꯅ ꯍꯟꯗꯛꯇ ISTV ꯅ꯭ꯌꯨꯁꯇ ꯊꯝꯂꯛꯈꯤ꯫ ꯑꯩꯈꯣꯏ ꯈꯧꯄꯨꯝ ꯇꯝꯄꯥꯛ ꯍꯥꯏꯅ ꯀꯧꯔꯤꯕ ꯋꯥꯇꯔꯐꯣꯜꯁꯤꯗ ꯀꯅꯥꯝꯁꯨ ꯏꯍꯥꯟ ꯍꯥꯟꯅ ꯒꯚꯔꯟꯃꯦꯟꯠꯅꯁꯨ ꯈꯪꯗꯕ, ꯀꯔꯤ ꯀꯔꯤ ꯇꯧꯔꯤꯕ ꯀꯥꯡꯕꯨꯁꯨ ꯈꯪꯗꯕ ꯋꯥꯇꯔꯐꯣꯜ ꯑꯃꯅꯤ꯫ ꯈ꯭ꯋꯥꯏ ꯆꯥꯎꯔꯕ ꯃꯅꯤꯄꯨꯔ ꯇꯝꯄꯥꯛꯁꯤꯗ ꯋꯥꯇꯔꯐꯣꯜ ꯍꯥꯏꯁꯦ ꯈ꯭ꯋꯥꯏꯗꯒꯤ ꯆꯥꯎꯕ ꯋꯥꯇꯔꯐꯣꯜ ꯑꯃꯅꯤ꯫ ꯑꯗꯨꯕꯨ ꯐꯅ ꯂꯩꯔꯤꯕ ꯃꯐꯝꯁꯦ ꯒꯚꯔꯟꯃꯦꯟꯠꯅ ꯌꯦꯡꯁꯤꯟꯕꯤꯗꯕꯒꯤ ꯀꯅꯥꯝꯁꯨ ꯈꯪꯍꯟꯗ꯭ꯔꯦ꯫ ꯑꯩꯈꯣꯏꯒꯤ ꯈꯧꯄꯨꯝ ꯆꯪꯕꯒꯤ ꯂꯝꯕꯤꯁꯤꯗ ꯃꯌꯥꯝ, ꯇꯨꯔꯤꯁ ꯃꯌꯥꯝꯁꯦ ꯆꯪꯅꯤꯡꯉꯗꯤ ꯂꯩꯔꯒ ꯂꯝꯕꯤ ꯃꯇꯥꯡꯁꯤꯗ ꯑꯗꯨꯝ ꯆꯥꯗꯕ ꯂꯩꯕꯒꯤ ꯃꯌꯥꯝꯁꯦ ꯁꯨꯝ ꯌꯦꯡꯗꯤ ꯌꯦꯡꯅꯤꯡꯉꯒ ꯆꯪꯕ ꯉꯝꯗꯕ ꯃꯌꯥꯝꯁꯨ ꯂꯩꯔꯦ꯫ ꯑꯗꯨ ꯑꯊꯨꯕ ꯃꯇꯝꯗ ꯂꯝꯕꯤ ꯊꯣꯡꯁꯦ ꯐꯖꯅ ꯒꯚꯔꯟꯃꯦꯟꯠꯅ ꯌꯦꯡꯕꯤꯔꯒ ꯁꯦꯝꯍꯜꯂꯒ ꯇꯨꯔꯤꯁ ꯁ꯭ꯄꯣꯠꯁꯦ ꯏꯆꯥꯎ ꯆꯥꯎꯅ ꯂꯩꯔꯤꯕ ꯇꯨꯔꯤꯁ ꯁ꯭ꯄꯣꯠꯁꯦ ꯐꯅ ꯌꯥꯝ ꯂꯩꯔꯤꯕ ꯃꯐꯝꯁꯤꯗ ꯊꯣꯡ ꯂꯝꯕꯤ ꯀꯔꯤ ꯀꯔꯤ ꯐꯖꯅ ꯁꯦꯝꯕꯤꯔꯒ ꯒꯚꯔꯟꯃꯦꯟꯠꯅ ꯁꯨꯝ ꯌꯦꯡꯁꯤꯜꯂꯒ ꯇꯧꯕꯤꯕꯗꯤ ꯑꯩꯈꯣꯏꯅ ꯄꯥꯝꯖꯕꯅꯤ꯫ ꯏꯁꯤꯡ ꯆꯥꯏꯕꯤ ꯑꯁꯤꯒꯤ ꯍꯦꯛ ꯃꯅꯥꯛꯇ ꯁꯥꯇꯨꯗꯥꯏ ꯕꯦꯞꯇꯤꯁ ꯆꯔꯆꯀꯤ ꯀꯥꯡꯕꯨꯅ ꯋꯦꯇꯤꯡ ꯁꯦꯗ ꯁꯥꯗꯨꯅ ꯂꯝ ꯀꯣꯏꯕ ꯂꯥꯛꯄꯁꯤꯡꯒꯤ ꯄꯣꯊꯥꯐꯝ ꯑꯣꯏꯅꯔꯤ꯫ ꯈ꯭ꯋꯥꯏꯗꯒꯤ ꯆꯥꯎꯕ ꯚꯦꯂꯤ ꯑꯣꯏꯔꯤꯕ ꯈꯧꯄꯨꯝ ꯚꯦꯂꯤ ꯅꯤꯡꯊꯤꯅ ꯁꯦꯝꯒꯠꯄꯤꯔꯕꯗꯤ ꯇꯨꯔꯤꯁꯁꯤꯡꯒꯤ ꯍꯣꯠ ꯁ꯭ꯄꯣꯠ ꯑꯃ ꯑꯣꯏꯔꯛꯄ ꯌꯥꯕꯒꯤ ꯊꯥꯖꯕꯁꯨ ꯂꯩ꯫ ꯚꯦꯂꯤ ꯑꯁꯤꯒꯤ ꯑꯀꯣꯏꯕꯗ ꯏꯁꯤꯡ ꯆꯥꯏꯕꯤ, ꯔꯣꯛ ꯁꯦꯜꯇꯔ ꯑꯆꯧꯕ, ꯁꯨꯔꯨꯡ ꯀꯌꯥꯁꯨ ꯂꯩ ꯍꯥꯏꯔꯤ꯫ ꯐꯖꯔꯕ ꯄꯥꯠ, ꯏꯇꯤꯍꯥꯁꯀ ꯁꯥꯒꯣꯟꯅꯔꯕ ꯃꯐꯝꯁꯤꯡ, ꯏꯁꯤꯡ ꯆꯥꯏꯕꯤ ꯑꯃꯗꯤ ꯁꯨꯔꯨꯡ ꯀꯌꯥꯁꯨ ꯂꯩꯔꯤꯕ ꯃꯐꯝ ꯑꯁꯤ ꯆꯍꯤ ꯈꯨꯗꯤꯡꯒꯤ ꯄꯥꯡꯊꯣꯛꯄ ꯇꯨꯔꯤꯖꯝ ꯐꯦꯁꯇꯤꯚꯦꯜꯗ ꯃꯃꯤꯡ ꯐꯥꯎꯕ ꯄꯟꯕꯤꯗꯕꯗ ꯂꯝꯗꯝꯗꯨꯒꯤ ꯃꯤꯌꯥꯝꯅ ꯋꯥꯔꯧꯍꯧꯔꯤ꯫ ꯏꯌꯥꯝꯕ ꯃꯣꯏꯔꯥꯡꯊꯦꯝ ꯂꯩꯅ ꯄꯥꯎꯗꯝꯖꯔꯤꯕ ꯔꯤꯆꯥꯔꯗ ꯔꯟꯖꯟ, ꯈꯧꯄꯨꯝ꯫ ꯀꯨꯀꯤ ꯁ꯭ꯇꯦꯠ ꯗꯤꯃꯥꯟ ꯀꯃꯤꯇꯤꯅ ꯆꯠꯊꯔꯛꯈꯤꯕ ꯄꯕ꯭ꯂꯤꯛ ꯕ꯭ꯂꯣꯀꯦꯠ ꯑꯗꯨ ꯉꯁꯤ ꯅꯨꯡꯊꯤꯜ ꯁꯔꯀꯥꯔꯒꯤ ꯃꯤꯍꯨꯠ ꯑꯣꯏꯅ IG ꯑꯣꯏꯔꯤꯕ ML ꯈꯧꯇꯦꯒ ꯗꯤꯃꯥꯟ ꯀꯃꯤꯇꯤꯒꯤ ꯃꯤꯑꯣꯏꯁꯤꯡꯒ ꯋꯥꯔꯤ ꯁꯥꯟꯅꯒꯅꯤ꯫ ꯑꯃꯔꯣꯝꯗ ꯆꯠꯊꯔꯤꯕ ꯕ꯭ꯂꯣꯀꯦꯠ ꯑꯁꯤ ꯆꯞ ꯆꯥꯅ ꯍꯟꯗꯣꯛꯂꯦ ꯍꯥꯏꯕꯒꯤ ꯋꯥꯐꯝ ꯂꯩꯇ꯭ꯔꯕꯁꯨ, ꯀꯥꯡꯄꯣꯛꯄꯤ ꯄꯨꯂꯤꯁ ꯁ꯭ꯇꯦꯁꯟꯗꯒꯤ ꯐꯪꯕ ꯄꯥꯎꯒꯤ ꯃꯇꯨꯡ ꯏꯟꯅ, ꯉꯁꯤ ꯑꯌꯨꯛ ꯄꯨꯡ 7:30ꯔꯣꯝ ꯇꯥꯕ ꯃꯇꯝꯗꯒꯤ ꯅꯦꯁꯅꯦꯜ ꯍꯥꯏꯋꯦ 39 ꯏꯝꯐꯥꯜ ꯗꯤꯃꯥꯄꯨꯔ ꯂꯝꯕꯤ ꯑꯁꯤꯗ ꯍꯥꯟꯅꯒꯨꯝꯅ ꯃꯈꯜ ꯈꯨꯗꯤꯡꯃꯛꯀꯤ ꯒꯥꯔꯤꯁꯤꯡ ꯆꯠꯄ ꯍꯧꯅꯈ꯭ꯔꯦ꯫ ꯒꯥꯔꯤꯁꯤꯡ ꯆꯠꯊꯣꯛ ꯆꯠꯁꯤꯟ ꯇꯧꯕꯗ ꯑꯌꯦꯠ ꯑꯄꯟ ꯄꯤꯈꯤꯕꯒꯤ ꯄꯥꯎ ꯑꯃꯠꯇ ꯂꯩꯇꯦ ꯍꯥꯏꯅ ꯄꯨꯂꯤꯁꯅ ꯐꯣꯡꯗꯣꯔꯛꯂꯤ꯫ ꯁꯦꯞ ꯄꯣꯅꯤ ꯍꯥꯏꯕ ꯊꯤꯝꯗ ꯏꯟꯗꯤꯌꯥꯅ ꯌꯨꯝꯕꯨ ꯑꯣꯏꯗꯨꯅ ꯊꯥ ꯑꯁꯤꯒꯤ ꯇꯥꯡ 24ꯗꯒꯤꯅ 29 ꯐꯥꯎꯕ ꯄꯥꯡꯊꯣꯛꯀꯗꯕ ꯏꯟꯇꯔꯅꯦꯁꯅꯦꯜ ꯄꯣꯂꯣ ꯇꯣꯔꯅꯥꯃꯦꯟꯠꯇ ꯁꯔꯨꯛ ꯌꯥꯒꯗꯕ ꯐ꯭ꯔꯥꯟꯁꯀꯤ ꯇꯤꯝ ꯉꯁꯤ ꯏꯝꯐꯥꯜꯗ ꯊꯨꯡꯂꯔꯦ꯫ ꯃꯥꯂꯦꯝꯒꯤ ꯑꯣꯏꯅ ꯈ꯭ꯋꯥꯏꯗꯒꯤ ꯂꯤꯔꯕ ꯄꯣꯂꯣ ꯒ꯭ꯔꯥꯎꯟ ꯑꯣꯏꯔꯤꯕ ꯃꯄꯥꯜ ꯀꯥꯡꯖꯩꯕꯨꯡꯗ ꯄꯥꯡꯊꯣꯛꯀꯗꯧꯔꯤꯕ ꯏꯟꯇꯔꯅꯦꯁꯅꯦꯜ ꯄꯣꯂꯣ ꯇꯣꯔꯅꯥꯃꯦꯟ ꯑꯁꯤꯗ ꯏꯪꯂꯦꯟ, ꯐ꯭ꯔꯥꯟꯁ, ꯊꯥꯏꯂꯦꯟ, ꯖꯔꯃꯅꯤꯅꯆꯤꯡꯕ ꯇꯤꯝꯁꯤꯡ ꯑꯃꯗꯤ ꯌꯨꯝꯕꯨ ꯑꯣꯏꯔꯤꯕ ꯏꯟꯗꯤꯌꯥꯅ ꯒ꯭ꯔꯨꯞ A ꯑꯃꯗꯤ B ꯈꯥꯏꯗꯣꯛꯇꯨꯅ ꯇꯣꯔꯅꯥꯃꯦꯟ ꯑꯁꯤꯗ ꯁꯔꯨꯛ ꯌꯥꯒꯅꯤ꯫ ꯍꯌꯦꯡ ꯖꯔꯃꯅꯤ, ꯏꯪꯂꯦꯟ ꯑꯃꯗꯤ ꯊꯥꯏꯂꯦꯟꯒꯤ ꯇꯤꯝ ꯏꯝꯐꯥꯜꯗ ꯊꯨꯡꯂꯒꯅꯤ꯫ ꯃꯅꯤꯄꯨꯔ ꯁꯉꯥꯏ ꯐꯦꯁꯇꯤꯚꯦꯜꯒ ꯃꯔꯤ ꯂꯩꯅꯅ ꯄꯥꯡꯊꯣꯛꯀꯗꯧꯔꯤꯕ ꯏꯟꯇꯔꯅꯦꯁꯅꯦꯜ ꯄꯣꯂꯣ ꯇꯣꯔꯅꯥꯃꯦꯟ ꯑꯁꯤꯗ ꯁꯔꯨꯛ ꯌꯥꯒꯗꯧꯔꯤꯕ ꯐ꯭ꯔꯥꯟꯁꯀꯤ ꯁꯥꯟꯅꯔꯣꯏ ꯑꯃꯅ ꯍꯟꯗꯛꯀꯤ ꯇꯣꯔꯅꯥꯃꯦꯟ ꯑꯁꯤꯗ ꯃꯈꯣꯏꯒꯤ ꯇꯤꯝꯅ ꯑꯐꯕ ꯄꯔꯐꯣꯔꯃꯦꯟꯁ ꯄꯤꯕ ꯉꯝꯒꯅꯤ ꯍꯥꯏꯕꯒꯤ ꯊꯥꯖꯕ ꯂꯩ ꯐꯣꯡꯗꯣꯛꯈꯤ꯫ I represent the France. We represent France. We. We represent France. Yes. First participation in polo tournament in Manipur. And we hope a lot and several participation in Manipur. All Tribal Students Union Manipur, ꯑꯠꯁꯨꯝ, ꯃꯇꯝ ꯁꯥꯡꯅ ꯑꯔꯥꯟꯕ ꯄꯥꯊꯤ ꯀꯣꯝꯊꯤ ꯃꯔꯛꯇ ꯍꯤꯡꯈꯤꯒꯅꯤ ꯈꯜꯂꯤ ꯍꯥꯏꯅ ꯀꯨꯀꯤ ꯁ꯭ꯇꯨꯗꯦꯟꯠꯁ ꯑꯣꯔꯒꯅꯥꯏꯖꯦꯁꯟ, KSOꯅ ꯐꯣꯡꯗꯣꯛꯈ꯭ꯔꯦ ꯍꯥꯏꯔꯤ꯫ ꯑꯠꯁꯨꯝꯒꯤ ꯖꯦꯅꯔꯦꯜ ꯑꯦꯁꯦꯝꯕ꯭ꯂꯤ ꯊꯥ ꯑꯁꯤꯒꯤ ꯇꯥꯡ 20ꯗ ꯍꯣꯇꯦꯜ ꯇꯝꯐꯥꯗ ꯄꯥꯡꯊꯣꯛꯈꯤꯕ ꯑꯗꯨ KSOꯅ ꯁꯛ ꯈꯪꯗꯦ, ꯃꯗꯨꯗ ꯋꯥꯔꯦꯞꯁꯤꯡ ꯁꯥꯁꯤꯟꯅꯕ ꯑꯦꯁꯦꯝꯕ꯭ꯂꯤꯒꯤ ꯋꯥꯔꯣꯜꯅꯤ ꯍꯥꯏꯅ KSOꯅ ꯂꯥꯎꯊꯣꯛꯈ꯭ꯔꯦ꯫ ꯑꯠꯁꯨꯝꯒꯤ ꯃꯤꯡꯗ ꯑꯦꯁꯦꯝꯕ꯭ꯂꯤꯅ ꯇ꯭ꯔꯥꯏꯕꯦꯜ ꯀꯃꯤꯁꯟꯒꯤ ꯑꯇꯣꯡꯕ ꯂꯧꯅꯅꯕ ꯊꯥ ꯑꯁꯤꯒꯤ ꯇꯥꯡ 13ꯗ ꯍꯣꯇꯦꯜ ꯏꯝꯐꯥꯜꯗ ꯁꯦꯅꯥꯄꯇꯤ District Students Association, SDSA, Naga Students Union Chandel, NSUC, Kuki Students Organisation, KSO, General Headquarter ꯑꯃꯁꯨꯡ ꯃꯁꯤꯒꯤ ꯗꯤꯁꯇ꯭ꯔꯤꯛ ꯕ꯭ꯔꯥꯟꯆꯁꯤꯡ ꯂꯣꯏꯅꯅ ꯑꯠꯁꯨꯝ ꯄ꯭ꯔꯁꯤꯗꯦꯟꯠ, ꯁꯦꯀ꯭ꯔꯦꯇꯔꯤ ꯑꯃꯁꯨꯡ ꯑꯦꯗꯚꯥꯏꯖꯔꯁꯤꯡ ꯌꯥꯎꯕ ꯃꯤꯇꯤꯡ ꯄꯥꯡꯊꯣꯛꯈ꯭ꯔꯦ꯫ ꯃꯤꯇꯤꯡ ꯑꯗꯨꯗ ꯇ꯭ꯔꯥꯏꯕꯦꯜ ꯁꯃꯥꯖꯒꯤ ꯏꯇꯤꯍꯥꯁꯇ ꯀꯩꯗꯧꯉꯩꯗ ꯊꯣꯛꯇꯕ ꯋꯥꯐꯝ ꯀꯌꯥ ꯐꯣꯡꯗꯣꯛꯈꯤ꯫ ꯆꯠꯈꯤꯕ ꯇꯥꯡ 19ꯗ ꯁꯒꯣꯜꯕꯟ ꯃꯣꯏꯔꯥꯡ ꯍꯅꯨꯕꯗ ꯂꯩꯕ ꯚꯣꯀꯦꯁꯅꯦꯜ ꯒꯥꯏꯗ ꯁ꯭ꯀꯨꯜꯗ ꯅꯔꯁꯔꯤ ꯀ꯭ꯂꯥꯁ ꯇꯝꯂꯤꯕꯤ ꯅꯨꯄꯤ ꯃꯆꯥ ꯑꯃꯕꯨ ꯔꯥꯝꯖꯤ ꯈꯨꯜꯗꯒꯤ ꯁ꯭ꯀꯨꯜ ꯑꯗꯨꯗ ꯆꯧꯀꯤꯗꯥꯔ ꯑꯣꯏꯕ ꯒꯣꯜꯃꯩ ꯑꯦꯂꯥꯏꯁ ꯕꯣꯏ ꯀꯧꯕ ꯃꯤꯑꯣꯏ ꯑꯃꯅ ꯃꯣꯂꯦꯁ ꯇꯧꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯃꯣꯏꯔꯥꯡ ꯍꯅꯨꯕ ꯂꯩꯔꯛ ꯃꯆꯤꯟꯗ ꯂꯝꯗꯝ ꯑꯗꯨꯒꯤ ꯃꯤꯌꯥꯝꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯣꯏꯔꯥꯡ ꯍꯅꯨꯕ ꯆꯥꯎꯈꯠ ꯈꯣꯡꯊꯥꯡ ꯂꯨꯞꯀꯤ ꯁꯦꯀ꯭ꯔꯦꯇꯔꯤꯅ ꯐꯣꯡꯗꯣꯔꯛꯄꯗ, ꯃꯔꯥꯜ ꯂꯩꯕ ꯃꯤꯑꯣꯏ ꯑꯁꯤ ꯆꯞ ꯆꯥꯕ ꯗꯟꯗꯤ ꯄꯤꯒꯗꯕꯅꯤ ꯍꯥꯏꯈꯤ꯫ ꯌꯥꯝꯅ ꯁꯥꯊꯤꯕ ꯃꯑꯣꯡꯗ ꯑꯩꯈꯣꯏꯒꯤ ꯃꯣꯂꯦꯁ ꯇꯧꯔꯝꯕ, ꯑꯩꯈꯣꯏ ꯍꯥꯏꯔꯤꯕ ꯑꯩꯈꯣꯏꯒꯤ ꯁ꯭ꯀꯨꯜ ꯑꯁꯤꯒꯤ ꯆꯧꯀꯤꯗꯥꯔ ꯑꯁꯤꯅ ꯇꯧꯔꯝꯂꯤꯕ ꯑꯉꯥꯡ ꯑꯁꯤꯗ ꯆꯠꯊꯔꯤꯕ ꯊꯧꯑꯣꯡ ꯑꯁꯦ ꯑꯩꯈꯣꯏ ꯊꯋꯥꯏ ꯍꯛꯆꯥꯡ ꯌꯥꯎꯅ ꯌꯥꯝꯅ ꯁꯥꯎꯅꯤꯡꯕ, ꯌꯥꯝꯅ ꯊꯣꯛꯍꯟꯅꯤꯡꯗꯕ ꯊꯧꯗꯣꯛ ꯑꯃꯁꯨ ꯑꯣꯏꯕ꯫ ꯁ꯭ꯀꯨꯜ ꯑꯁꯤꯗ ꯑꯩꯈꯣꯏꯒꯤ ꯃꯍꯩꯔꯣꯏꯁꯤꯡꯒꯤ, ꯑꯩꯈꯣꯏꯒꯤ ꯇꯨꯡꯒꯤ ꯖꯥꯇꯤꯗ ꯑꯩꯈꯣꯏꯒꯤ ꯑꯣꯏꯔꯛꯀꯗꯕ ꯑꯆꯧꯕ ꯃꯤ ꯑꯃ ꯑꯣꯏꯔꯛꯀꯗꯕ ꯑꯁꯤꯕꯨ ꯃꯍꯥꯛꯅ ꯃꯥꯡꯊꯣꯛꯑꯝꯕ ꯑꯃꯗꯤ ꯁ꯭ꯀꯨꯜ ꯑꯁꯤꯗ ꯑꯩꯈꯣꯏꯒꯤ ꯒꯥꯔꯖꯤꯌꯥꯟꯁꯤꯡꯅ ꯃꯆꯥ ꯑꯃꯒꯤ ꯃꯤ ꯑꯣꯏꯅꯅꯕ ꯃꯍꯩ ꯇꯝꯍꯟꯕ ꯃꯇꯝꯗ ꯑꯩꯈꯣꯏꯒꯤ ꯌꯥꯝꯅ ꯑꯀꯤꯕ ꯐꯥꯎꯔꯛꯀꯗꯕ ꯑꯗꯨꯒꯨꯝꯂꯕ ꯁ꯭ꯀꯨꯜ ꯑꯁꯤꯗ ꯊꯣꯛꯈꯤꯕ ꯊꯕꯛ ꯑꯁꯦ ꯑꯩꯈꯣꯏ ꯑꯇꯣꯞ ꯑꯇꯣꯞꯄ ꯁ꯭ꯀꯨꯜꯁꯤꯡꯗꯁꯨ ꯑꯩꯈꯣꯏꯒꯤ ꯑꯃꯨꯛ ꯍꯟꯅ ꯊꯣꯛꯍꯟꯖꯅꯤꯡꯗꯦ꯫ ꯍꯥꯏꯔꯤꯕ ꯆꯧꯀꯤꯗꯥꯔ ꯑꯁꯦ ꯃꯍꯥꯛꯀꯤ ꯃꯇꯤꯛ ꯆꯥꯕ, ꯆꯞ ꯆꯥꯕ ꯗꯟꯗꯤ ꯑꯗꯣ ꯑꯩꯈꯣꯏ ꯄꯤꯕꯤꯌꯨ ꯍꯥꯏꯕ ꯋꯥꯍꯩ ꯑꯁꯤ ꯊꯝꯖꯔꯒ ꯑꯩꯈꯣꯏ ꯙꯔꯅꯥ ꯑꯁꯤ ꯐꯝꯖꯕꯅꯤ꯫ ꯅ꯭ꯌꯨ ꯗꯦꯜꯂꯤꯒꯤ ꯃꯣꯅꯤꯀꯥꯗ ꯂꯩꯕ ꯃꯅꯤꯄꯨꯔꯤ ꯅꯨꯄꯤ ꯃꯆꯥ ꯑꯅꯤꯗ ꯕꯤꯜꯗꯤꯡ ꯑꯃꯠꯇꯗ ꯂꯩꯃꯤꯟꯅꯕ ꯅꯨꯄꯥ ꯑꯃꯅ ꯑꯣꯠꯄꯤ ꯅꯩꯕꯤꯕꯒꯤ ꯋꯥꯀꯠ ꯂꯥꯛꯄꯗꯒꯤ ꯅꯣꯔꯊ ꯏꯁ꯭ꯠ ꯁꯄꯣꯔꯠ ꯁꯦꯟꯇꯔꯒꯤ ꯚꯣꯂꯨꯟꯇꯤꯌꯔꯁꯤꯡꯅ ꯇꯦꯡꯕꯥꯡꯗꯨꯅ ꯀꯥꯔꯟ ꯇꯥꯅꯕ ꯍꯣꯠꯅꯔꯝꯕ ꯑꯗꯨ ꯄꯨꯂꯤꯁ ꯀꯁꯇꯗꯤꯗ ꯌꯧꯍꯟꯈ꯭ꯔꯦ ꯍꯥꯏꯔꯤ꯫ ꯅꯨꯄꯥ ꯑꯗꯨꯒꯤ ꯃꯃꯤꯡ ꯑꯔꯕꯤꯟ ꯄꯥꯟꯗꯦ ꯀꯧꯏ, ꯎꯠꯇꯔ ꯄ꯭ꯔꯗꯦꯁꯇꯒꯤꯅꯤ꯫ ꯕꯤꯜꯗꯤꯡ ꯑꯗꯨꯗ ꯚꯔꯥꯗ ꯂꯩꯕꯅꯤ꯫ ꯃꯣꯅꯤꯀꯥꯒꯤ ꯍꯥꯎꯁꯀꯤ ꯅꯝꯕꯔ 205Fꯀꯤ ꯐꯥꯔꯁ꯭ꯠ ꯐ꯭ꯂꯣꯔꯗ ꯐ꯭ꯂꯦꯠ ꯊꯪꯅꯅ ꯂꯩꯃꯤꯟꯅꯕꯅꯤ꯫ ꯅꯨꯄꯤ ꯃꯆꯥ ꯑꯅꯤꯅ ꯂꯩꯕ ꯀꯥ ꯑꯗꯨꯗ ꯀꯐꯈꯦꯔꯥ ꯋꯦꯌꯔꯍꯥꯎꯁꯀꯤ ꯃꯦꯅꯦꯖꯔ ꯑꯣꯏꯕ ꯑꯔꯕꯤꯟ ꯄꯥꯟꯗꯦꯅ ꯅꯨꯃꯤꯗꯥꯡ ꯈꯨꯗꯤꯡ ꯊꯣꯡ ꯊꯤꯜꯂꯛꯂꯒ ꯀꯤꯍꯟ ꯈꯪꯍꯟꯕꯒꯤ ꯊꯕꯛ ꯇꯧꯔꯛꯈꯤꯕꯅꯤ ꯍꯥꯏꯔꯤ꯫ National Institute of Public Cooperation and Child Development, New Delhi, Child Line Foundation India ꯑꯃꯗꯤ ꯆꯥꯏꯜ ꯂꯥꯏꯟ ꯏꯝꯐꯥꯜꯅ ꯁꯤꯟꯗꯨꯅ ꯃꯅꯤꯄꯨꯔ ꯌꯨꯅꯤꯚꯔꯁꯤꯇꯤꯒꯤ ꯑꯦꯟꯊ꯭ꯔꯣꯄꯣꯂꯣꯖꯤ ꯗꯤꯄꯥꯔꯠꯃꯦꯟꯠꯇ National Institute for Child Development ꯍꯥꯏꯕꯁꯤꯗ ꯋꯥꯔꯛꯁꯣꯞ ꯑꯃ ꯄꯥꯡꯊꯣꯛꯈ꯭ꯔꯦ꯫ ꯊꯧꯔꯝꯒ ꯃꯔꯤ ꯂꯩꯅꯅ ꯋꯥ ꯉꯥꯡꯈꯤꯕꯁꯤꯡꯅ ꯑꯉꯥꯡꯁꯤꯡꯕꯨ ꯂꯥꯟꯅ ꯁꯤꯖꯤꯟꯅꯕ ꯑꯃꯗꯤ ꯆꯥꯏꯜ ꯂꯦꯕꯔ ꯄ꯭ꯔꯣꯍꯤꯕꯤꯁꯟ ꯑꯦꯛꯠꯀꯤ ꯃꯇꯥꯡꯗ ꯋꯥꯐꯝ ꯀꯌꯥ ꯃꯤꯌꯥꯝꯗ ꯈꯪꯍꯟꯈꯤ꯫ ꯑꯪꯒꯟꯋꯥꯗꯤ ꯋꯥꯔꯀꯔ ꯑꯃꯗꯤ ꯁꯨꯄꯔꯚꯥꯏꯖꯔꯁꯤꯡꯗ ꯍꯦꯟꯅ ꯀꯥꯟꯅꯕ ꯄꯤꯒꯗꯕ ꯑꯁꯤꯒꯤ ꯋꯥꯔꯛꯁꯣꯞ ꯑꯗꯨꯗ ꯅꯣꯗꯦꯜ ꯑꯣꯔꯒꯅꯥꯏꯖꯦꯁꯟ ꯆꯥꯏꯜ ꯂꯥꯏꯟ ꯏꯝꯐꯥꯜꯒꯤ ꯗꯤꯔꯦꯛꯇꯔ ꯗꯣꯛꯇꯔ S ꯖꯤꯕꯟ ꯀꯨꯃꯥꯔꯅ ꯆꯥꯏꯜ ꯂꯥꯏꯟꯅ ꯑꯉꯥꯡꯁꯤꯡꯒꯤ ꯇꯉꯥꯏꯐꯗꯕ ꯆꯪꯗꯕ ꯌꯥꯗ꯭ꯔꯕ ꯆꯦꯛꯁꯤꯟ ꯊꯧꯔꯥꯡ ꯑꯃꯁꯨꯡ ꯉꯥꯛ ꯁꯦꯟꯕꯤꯕꯒꯤ ꯇꯉꯥꯏꯐꯗꯕꯁꯤꯡ ꯃꯤꯌꯥꯝꯗ ꯈꯪꯍꯟꯈꯤ꯫